ꯒꯨꯗ ꯃꯣꯔꯅꯤꯡ, ꯇꯔꯥꯝꯅ ꯑꯣꯛꯆꯔꯤ꯫ Good morning, madam. Phone ꯇꯧꯖꯔꯤꯕ ꯁꯂꯣꯡꯐꯝꯗꯒꯤ ꯍꯨꯏꯔꯦꯝ ꯁꯔꯠꯆꯟꯗ꯭ꯔꯅꯤ, ꯃꯦꯗꯥꯝ꯫ ꯇꯥꯛꯄꯤꯌꯨ꯫ ꯑꯍꯥꯟꯕꯗ ꯃꯦꯗꯥꯝ ꯑꯃꯗꯤ ꯑꯣꯟꯂꯥꯏꯟ ꯒꯦꯁꯄꯨ ꯀꯣꯛ ꯅꯣꯟꯅ ꯏꯀꯥꯏ ꯈꯨꯝꯅꯕ ꯎꯠꯆꯔꯤ꯫ ꯇꯥꯛꯄꯤꯌꯨ꯫ ꯃꯦꯗꯥꯝ, ꯉꯔꯥꯡ ꯊꯦꯡꯅꯖꯕ ꯄꯥꯎ ꯑꯝꯇꯪ ꯄꯨꯈꯠꯆꯒꯦ꯫ ꯍꯥꯏꯕꯤꯌꯨ꯫ ꯑꯩꯈꯣꯏ ꯁꯣꯁꯤꯌꯦꯜ ꯃꯦꯗꯤꯌꯥꯗ ꯑꯩꯈꯣꯏ ꯅꯨꯡꯇꯤꯒꯤ ꯐꯣꯡꯉꯤꯕ ꯄꯥꯎꯆꯦꯁꯤꯡ ꯑꯁꯤ ꯑꯩꯈꯣꯏ ꯈꯕꯔꯁꯤꯒꯤ ꯍꯦꯗꯂꯥꯏꯟꯁꯤꯡ ꯑꯩꯈꯣꯏ ꯐꯣꯇꯣꯒ꯭ꯔꯥꯐ ꯂꯧꯔꯒ ꯁꯣꯁꯤꯌꯦꯜ ꯃꯦꯗꯤꯌꯥꯗ ꯑꯞꯂꯣꯗ ꯇꯧꯕꯤꯕ, ꯑꯗꯨꯒ ꯄꯥꯎꯆꯦꯁꯤꯡꯁꯤ ꯀꯂꯦꯛꯁꯟ ꯇꯧꯔꯒ ꯄꯥꯊꯣꯛꯄꯅꯆꯤꯡꯕꯁꯦ ꯑꯩꯈꯣꯏ ꯃꯣꯕꯥꯏꯜ ꯍꯦꯟꯁꯦꯠ ꯄꯥꯏꯅꯔꯤꯕ ꯑꯌꯥꯝꯕꯗ ꯂꯣꯏꯅꯃꯛ ꯍꯧꯖꯤꯛ ꯍꯧꯖꯤꯛ ꯌꯥꯝ ꯑꯗꯨꯝ ꯊꯦꯡꯅꯖꯕ ꯄꯣꯠ ꯑꯃ ꯑꯣꯏ꯫ ꯃꯇꯥꯡꯁꯤꯗ ꯑꯩꯈꯣꯏꯒꯤ ꯏꯗꯤꯇꯔꯁ ꯒꯤꯜ ꯑꯣꯐ ꯃꯅꯤꯄꯨꯔꯅ ꯁꯨꯝꯕ ꯃꯤꯑꯣꯏꯁꯤꯡꯁꯤ ꯃꯔꯤ ꯂꯩꯅꯕꯁꯤꯡꯒꯤ ꯑꯌꯥꯕ ꯌꯥꯎꯗ꯭ꯔꯗꯤ ꯀꯣꯄꯤꯔꯥꯏꯠ ꯑꯦꯛ 1957ꯒꯤ ꯃꯇꯨꯡ ꯏꯟꯅ ꯗꯟꯗꯤ ꯐꯪꯅꯤꯡꯉꯥꯏ ꯑꯣꯏ ꯍꯥꯏꯕꯅꯆꯤꯡꯕ ꯋꯥꯐꯝ ꯈꯔ ꯐꯣꯡꯗꯣꯛꯄꯤꯈꯤꯕ꯫ ꯑꯗ ꯑꯩꯈꯣꯏꯅ ꯈꯪꯖ ꯎꯖꯕꯗꯁꯨ ꯃꯇꯝ ꯈꯔꯒꯤ ꯃꯃꯥꯡꯗ ꯃꯣꯕꯥꯏꯜ ꯍꯦꯟꯁꯦꯠꯁꯤꯡꯁꯦ ꯑꯩꯈꯣꯏꯒꯤ ꯑꯁꯨꯝꯕꯒꯤ ꯀꯩꯅꯣꯁꯤ ꯂꯩꯇ꯭ꯔꯤꯉꯩ ꯃꯃꯥꯡꯗ ꯌꯨꯝ ꯌꯨꯝꯗ ꯑꯩꯈꯣꯏ ꯈꯕꯔꯒꯤ ꯍꯣꯀꯔꯁꯤꯡ ꯂꯥꯛꯑꯒ ꯄꯥꯎꯆꯦꯁꯤꯡ ꯂꯧꯕꯒꯤ ꯆꯥꯡꯁꯦ ꯑꯗꯨꯝ ꯈꯔ ꯋꯥꯡꯉꯝꯕ꯭ꯔꯥ? ꯍꯧꯖꯤꯛꯁꯤꯅ ꯑꯩꯈꯣꯏ ꯑꯌꯥꯝꯕ ꯃꯣꯕꯥꯏꯜꯒꯤ ꯈꯨꯠꯊꯥꯡꯗ ꯄꯥꯎꯆꯦꯁꯤꯡꯁꯤ ꯄꯥꯕ, ꯌꯦꯡꯕ ꯑꯗꯨꯃꯥꯏꯅ ꯆꯠꯊꯕꯗꯧꯅ ꯁꯨꯝ ꯇꯧꯕ꯫ ꯑꯩꯈꯣꯏ ꯁꯥꯔꯁꯨ ꯑꯁꯨꯝꯕ ꯄꯥꯎꯒꯤ ꯏ-ꯄꯥꯎꯗ ꯂꯩꯕꯤꯕꯅꯤꯅ ꯈꯨꯗꯣꯡꯆꯥꯗꯕ ꯀꯌꯥ ꯃꯔꯨꯝ ꯁꯨꯝꯕ ꯂꯝꯁꯤꯗ ꯇꯧꯖꯕꯁꯤꯗ ꯃꯥꯌꯣꯛꯅꯔꯝꯗꯧꯕ ꯃꯥꯜꯂꯦ꯫ ꯃꯇꯥꯡꯁꯤꯗ ꯑꯩꯈꯣꯏ ꯇꯥꯛꯆꯅꯤꯡꯉꯤꯕꯁꯦ ꯁꯥꯔꯗ ꯑꯩꯈꯣꯏ ꯍꯧꯖꯤꯛ ꯍꯧꯖꯤꯛ ꯍꯥꯏꯔꯤꯕ ꯀꯩꯅꯣꯁꯤꯗ ꯁꯣꯁꯤꯌꯦꯜ ꯃꯦꯗꯤꯌꯥꯗ ꯁꯨꯝꯕ ꯄꯣꯠꯁꯤꯡ ꯄꯥꯊꯣꯛꯄ ꯅꯠꯇ꯭ꯔꯒ ꯑꯩꯈꯣꯏꯒꯤ ꯄꯣꯁ ꯇꯧꯕꯤꯔꯛꯄꯁꯤꯗ ꯁꯤꯒꯤ ꯃꯦꯔꯤꯠ ꯑꯃꯗꯤ ꯗꯤꯃꯦꯔꯤꯠ ꯁꯤ ꯃꯇꯥꯡꯗ ꯑꯩꯈꯣꯏ ꯂꯦꯡꯁꯤꯟꯕꯤꯔꯤꯕ ꯁꯥꯔꯅ ꯃꯌꯦꯛ ꯁꯦꯡꯅ ꯃꯤꯌꯥꯝꯗ ꯑꯝꯇꯪ ꯊꯝꯕꯤꯅꯕ ꯅꯣꯂꯨꯛꯆꯔꯤ꯫ ꯌꯥꯝ ꯅꯨꯡꯉꯥꯏꯖꯩ, ꯊꯧꯔꯝ ꯁꯔꯨꯛ ꯌꯥꯕꯤꯔꯛꯄꯒꯤꯗꯃꯛꯇ ꯊꯥꯒꯠꯆꯔꯤ꯫ ꯑꯣꯖꯥꯒꯤ ꯑꯣꯏꯕ ꯋꯥꯈꯜꯂꯣꯟ ꯇꯥꯃꯤꯟꯅꯁꯤ꯫ ꯍꯣꯏ, ꯑꯩ ꯒꯤꯜ ꯑꯣꯐ ꯃꯅꯤꯄꯨꯔꯒꯤ ꯄ꯭ꯔꯁꯤꯗꯦꯟꯁꯦ ꯑꯩ ꯏꯁꯥꯅ ꯑꯣꯏꯕꯅꯤ꯫ ꯃꯤꯇꯤꯡꯁꯦ ꯑꯩ ꯉꯁꯥꯏ ꯇꯧꯔꯒ ꯄꯥꯡꯊꯣꯛꯈꯤꯕ ꯃꯤꯇꯤꯡꯅꯤ꯫ ꯁꯤ ꯃꯇꯥꯡꯁꯦ ꯄꯤꯔꯛꯄ ꯑꯁꯤ ꯌꯥꯝ ꯅꯨꯡꯉꯥꯏ꯫ ꯁꯦꯡꯅ ꯍꯥꯏꯔꯕꯗ ꯑꯩꯈꯣꯏ ꯁꯤꯗꯩꯁꯤꯗ ꯁꯣꯁꯤꯌꯦꯜ ꯃꯦꯗꯤꯌꯥ ꯍꯥꯏꯅ ꯂꯩꯔꯤꯕ ꯇꯣꯉꯥꯟꯕ ꯄ꯭ꯂꯦꯠꯐꯣꯝꯁꯤꯗ ꯃꯣꯏꯒꯤ ꯑꯣꯏꯕ ꯄꯥꯎ ꯈꯪꯗꯦ, ꯑꯗꯒꯤ ꯀꯩꯅꯣꯅꯤ ꯈꯪꯗꯦ, ꯕ꯭ꯔꯦꯀꯤꯡ ꯅ꯭ꯌꯨꯁꯅꯤ ꯈꯪꯗꯦ, ꯃꯗꯨ ꯄꯤꯕꯗ ꯀꯩꯁꯨ ꯀꯥꯏꯗꯦ꯫ ꯑꯗꯒꯤ ꯏꯂꯦꯛꯇ꯭ꯔꯣꯅꯤꯛ ꯃꯦꯗꯤꯌꯥ ꯍꯥꯏꯗꯤ ꯍꯧꯖꯤꯛ ꯏꯝꯄꯦꯛ TV, ISTV, ꯑꯇꯩ ꯑꯇꯩ ꯂꯩꯔꯤꯕ ꯃꯌꯥꯝꯁꯤꯗ ꯁꯟꯗꯣꯛꯏꯕ ꯄꯥꯎ, ꯑꯗꯒꯤ ꯃꯣꯏꯒꯤ ꯄꯥꯎꯗꯨꯒꯤ ꯍꯦꯗꯂꯥꯏꯟꯗꯨ ꯃꯗꯨ ꯄꯨꯈꯠꯂꯒ ꯅꯩꯅꯕ ꯑꯗꯨꯃꯥꯏꯅ ꯍꯥꯏꯈ꯭ꯔꯦ ꯍꯥꯏꯕ ꯀꯔꯤꯁꯨ ꯑꯀꯥꯏꯕ ꯂꯩꯇꯦ꯫ ꯑꯗꯨꯕꯨ ꯈꯕꯔ ꯐꯣꯡꯉꯤꯕ ꯄꯦꯖꯁꯤ ꯄꯨꯂꯞ ꯄꯨꯂꯞ ꯑꯣꯊꯣꯔꯥꯏꯁꯁꯨ ꯇꯧꯗꯕ ꯃꯑꯣꯡꯗ ꯀꯅꯥ ꯀꯅꯥꯅꯣ ꯈꯔꯅ ꯍꯦꯛꯇ ꯁ꯭ꯀꯦꯝ ꯇꯧꯔꯒ ꯑꯗꯨ ꯇꯧꯔꯒ ꯐꯣꯇꯣ ꯅꯝꯃꯒ ꯄꯨꯂꯞ ꯄꯨꯂꯞ ꯊꯥꯒꯠꯄ꯫ ꯃꯦꯗꯤꯌꯥ ꯒ꯭ꯔꯨꯞ ꯑꯃꯅ ꯍꯦꯛꯇ ꯄꯨꯂꯞ ꯄꯨꯂꯞ ꯄꯥꯊꯣꯛꯄ ꯍꯥꯏꯕꯁꯦ ꯀꯣꯄꯤꯔꯥꯏꯠ ꯁꯨꯛꯌꯥ ꯌꯥꯗꯦ꯫ ꯄꯥꯎ ꯄꯨꯊꯣꯔꯛꯀꯦ ꯍꯥꯏꯇꯥꯔꯒꯁꯨ ꯈꯕꯔꯗꯨꯒꯤ ꯅ꯭ꯌꯨꯁ ꯑꯥꯔꯇꯤꯀꯜ ꯐꯣꯡꯕ, ꯅ꯭ꯌꯨꯁ ꯁ꯭ꯇꯣꯔꯤ ꯍꯥꯏꯕ ꯑꯗꯨꯒꯤ ꯂꯤꯡꯛꯇꯨ ꯄꯤꯕꯒꯨꯝꯕ, ꯍꯦꯗꯂꯥꯏꯟꯗ ꯁꯨꯃꯥꯏꯅ ꯍꯥꯏꯔꯤꯑꯅ ꯍꯥꯏꯕ ꯈꯣꯠꯄ, ꯑꯗ ꯑꯗꯨꯝꯕ ꯇꯧꯕ ꯅꯠꯇꯅ ꯃꯗꯨ ꯌꯥꯗꯦ꯫ ꯍꯧꯖꯤꯛ ꯑꯣꯜ ꯏꯟꯗꯤꯌꯥ ꯔꯦꯗꯤꯑꯣꯗ ꯑꯌꯨꯛꯇꯁꯨ ꯑꯗꯨꯝ ꯄꯥꯊꯣꯛꯏꯁꯤꯅꯤ, ꯄꯥꯎꯗꯨ ꯃꯄꯨꯡ ꯑꯣꯏꯅ ꯄꯥꯊꯣꯛꯄ ꯅꯠꯇꯦ, ꯈꯕꯔꯒꯤ ꯍꯦꯗꯂꯥꯏꯟꯗꯨ ꯄꯥꯊꯣꯛꯄꯅꯤ꯫ ꯑꯗꯨꯒꯤ ꯃꯇꯨꯡ ꯏꯟꯅ ꯇꯧꯕ ꯀꯩꯁꯨ ꯍꯥꯏꯕ ꯀꯩꯝꯇ ꯂꯩꯇꯦ꯫ ꯑꯗꯨ ꯅꯠꯇꯗꯅ ꯑꯩꯈꯣꯏꯅ ꯐꯣꯡꯖꯔꯤꯕ ꯄꯥꯎꯁꯤꯕꯨ ꯄꯨꯂꯞ ꯄꯨꯂꯞ ꯑꯣꯏꯅ ꯀꯅꯥꯒꯨꯝꯕ ꯈꯔꯅ ꯊꯥꯒꯠꯂꯒ ꯑꯩꯈꯣꯏꯒꯤ ꯇ꯭ꯔꯦꯗ, ꯑꯩꯈꯣꯏꯅ ꯇꯧꯖꯔꯤꯕ ꯀꯔꯕꯥꯔ, ꯑꯗꯒꯤ ꯀꯔꯕꯥꯔꯅꯤ, ꯏꯟꯗꯁꯇ꯭ꯔꯤꯅꯤ, ꯑꯗꯒꯤ ꯃꯌꯥꯝꯗ ꯄꯥꯎ ꯌꯣꯟꯕꯅꯤ, ꯁꯤꯕꯨ ꯍꯨꯔꯥꯟꯕꯒꯤ ꯃꯑꯣꯡꯗ ꯊꯕꯛ ꯇꯧꯕꯁꯤꯗꯤ ꯐꯪꯅꯤꯡꯉꯥꯏ ꯑꯣꯏ꯫ ꯃꯤꯅꯤꯃꯝ ꯂꯨꯄꯥ 50,000 ꯐꯥꯏꯟ ꯅꯠꯇ꯭ꯔꯒ ꯊꯥ 6ꯀꯤ ꯃꯈꯥꯗ ꯖꯦꯜ ꯆꯪꯅꯤꯡꯉꯥꯏ ꯑꯣꯏ꯫ ꯃꯁꯤ ꯑꯩꯈꯣꯏ ꯃꯦꯗꯤꯌꯥ ꯍꯥꯎꯁꯁꯤꯡꯁꯤꯅ ꯍꯟꯖꯟ ꯍꯟꯖꯟꯅ ꯍꯥꯏꯔꯒ ꯂꯥꯛꯄꯅꯤ, ꯃꯁꯤ ꯇꯧꯕꯤꯅꯨ, ꯇꯧꯕꯤꯅꯨ ꯍꯥꯏꯅ꯫ ꯑꯗꯣ ꯀꯅꯥꯒꯨꯝꯕ ꯈꯔꯅ ꯁꯨꯝ ꯇꯧꯋꯤ꯫ ꯑꯗꯒꯤ ꯃꯁꯤꯅ ꯑꯁꯣꯏꯕ ꯍꯥꯏꯗꯤ ꯃꯦꯔꯤꯠ ꯗꯤꯃꯦꯔꯤꯠ ꯍꯥꯏꯗꯣ ꯃꯣꯕꯥꯏꯜꯗ ꯄꯥꯕꯗꯨꯅ ꯃꯄꯨꯡ ꯐꯥꯅ ꯄꯥꯕ ꯌꯥꯕꯁꯨ ꯅꯠꯇꯦ꯫ ꯃꯗꯨꯅ ꯔꯦꯀꯣꯔꯗ ꯇꯧꯕ ꯌꯥꯕꯁꯨ ꯅꯠꯇꯦ꯫ ꯑꯗꯒꯤ ꯈꯕꯔ ꯃꯌꯥꯝꯗ ꯄꯥꯕꯗꯨꯅꯁꯨ ꯅꯨꯡꯉꯥꯏ꯫ ꯑꯗꯨꯒ ꯈꯕꯔꯁꯤꯡꯁꯤ ꯌꯣꯜꯂꯀꯥꯟꯗ ꯍꯤꯡꯖꯔꯤꯕ ꯍꯣꯀꯔ ꯃꯌꯥꯝꯒꯤ ꯄꯨꯟꯁꯤꯁꯨ ꯑꯗꯨꯝ ꯍꯥꯠꯄꯒꯤ ꯐꯤꯕꯝ ꯂꯩꯔꯦ꯫ ꯃꯄꯨꯡ ꯐꯥꯗꯕ ꯈꯣꯡꯗꯣꯡ ꯉꯥꯏꯍꯥꯛ ꯌꯦꯡꯉꯀꯥꯟꯗ, "ꯑꯦ, ꯄꯥꯎꯗꯨ ꯈꯪꯉꯦ, ꯄꯥꯔꯔꯣꯏ" ꯀꯥꯏꯅ ꯍꯥꯏꯕꯒꯨꯝꯕ, ꯃꯣꯏꯗꯁꯨ ꯈꯨꯗꯣꯡꯆꯥꯗꯕ ꯐꯤꯕꯝ ꯃꯌꯥꯝ ꯑꯃ ꯂꯥꯛꯏ꯫ ꯁꯤꯒꯨꯝꯕ ꯃꯌꯥꯝꯗꯨ ꯈꯟꯅꯔꯒ ꯇꯧꯔꯤꯕ ꯑꯔꯥꯟꯕ ꯊꯕꯛ ꯃꯌꯥꯝꯗꯨꯁꯨ ꯌꯦꯡꯉꯀꯥꯟꯗ ꯑꯩꯈꯣꯏꯒꯤ ꯏꯗꯤꯇꯔ ꯒꯤꯜꯒꯤ ꯏꯗꯤꯇꯔꯁꯤꯡꯅꯦ, ꯑꯗꯒꯤ ꯄꯕ꯭ꯂꯤꯁꯔꯅꯦ, ꯑꯗꯒꯤ ꯏ-ꯄꯥꯎ, ꯏꯂꯦꯛꯇ꯭ꯔꯣꯅꯤꯛ ꯃꯦꯗꯤꯌꯥꯒꯤ ꯂꯩꯔꯤꯕ ꯀꯥꯡꯕꯨꯁꯤꯡ ꯃꯌꯥꯝ ꯄꯨꯜꯂꯀꯥꯟꯗ ꯑꯩꯈꯣꯏ ꯑꯔꯣꯏꯕ ꯑꯣꯏꯅ ꯃꯤꯇꯤꯡ ꯐꯝꯕꯅꯤ꯫ ꯃꯤꯇꯤꯡ ꯐꯝꯃꯒ ꯃꯌꯥꯝ ꯋꯥꯀꯤꯡ ꯇꯧꯕꯅꯤ꯫ ꯃꯁꯤ ꯇꯧꯕꯤꯅꯨ, ꯀꯩꯁꯨ ꯀꯥꯏꯗꯦ, ꯍꯦꯗꯂꯥꯏꯟꯗꯨꯗꯪ ꯄꯨꯊꯣꯛꯑꯀꯥꯟꯗ ꯅꯩꯅꯕꯤꯌꯨ, ꯈꯟꯅꯕꯤꯌꯨ, ꯍꯦꯗꯂꯥꯏꯟ ꯊꯥꯒꯠꯄꯤꯌꯨ, ꯀꯩꯁꯨ ꯀꯥꯏꯗꯦ꯫ ꯑꯗꯣ ꯄꯥꯎ ꯃꯐꯝ ꯃꯐꯝꯗ ꯄꯨꯂꯞ ꯄꯨꯂꯞ ꯍꯦꯛꯇ ꯊꯥꯒꯠꯂꯒ ꯇꯧꯕꯁꯤꯗꯤ ꯃꯁꯤꯗꯤ ꯀꯣꯄꯤꯔꯥꯏꯠ ꯑꯦꯛꯀꯤ ꯑꯦꯒꯦꯟꯁꯇꯅꯤ, ꯃꯁꯤꯗꯤ ꯏꯟꯗꯤꯌꯥꯒꯤ ꯆꯠꯅꯔꯤꯕ ꯂꯣꯁꯤꯒꯤ ꯑꯦꯒꯦꯟꯁꯇꯅꯤ꯫ ꯑꯗꯨꯅ ꯂꯣꯒꯤ ꯑꯦꯒꯦꯟꯁꯇ ꯊꯕꯛ ꯇꯧꯔꯛꯄꯅꯤꯅ, ꯑꯗꯒꯤ ꯑꯩꯈꯣꯏꯒꯤ ꯁꯤꯟꯐꯝꯁꯨ ꯁꯣꯛꯍꯜꯂꯛꯄꯅꯤꯅ, ꯃꯁꯤꯒꯤ ꯃꯥꯌꯣꯛꯇ ꯊꯕꯛ ꯂꯧꯈꯠꯂꯛꯀꯅꯤ꯫ ꯁꯣꯏꯗꯅ ꯊꯕꯛ ꯂꯧꯈꯠꯂꯛꯀꯅꯤ꯫ ꯊꯕꯛ ꯂꯧꯈꯠꯂꯀꯥꯟꯗ ꯑꯋꯥ ꯑꯅꯥ ꯁꯣꯏꯗꯅ ꯅꯪꯅꯒꯅꯤ꯫ ꯑꯋꯥ ꯑꯅꯥ ꯅꯪꯕ ꯍꯥꯏꯗꯣ ꯅꯨꯡꯉꯥꯏꯇꯦ꯫ ꯑꯩꯈꯣꯏ ꯃꯁꯦꯟꯒꯤ ꯃꯔꯛꯇ ꯖꯦꯜ ꯇꯥꯝ, ꯖꯦꯜꯗ ꯆꯪꯕ, ꯑꯗꯒꯤ ꯐꯥꯏꯟ 50,000 ꯊꯤꯕ ꯀꯥꯏꯅ ꯁꯦꯀ꯭ꯌꯨꯔꯤꯇꯤ ꯋꯥꯅꯔꯕ ꯃꯇꯝ ꯑꯗꯨꯒꯨꯝꯕ ꯂꯥꯛꯀꯅꯤ꯫ ꯑꯗꯨꯅ ꯁꯣꯁꯤꯌꯦꯜ ꯃꯦꯗꯤꯌꯥꯗ ꯇꯧꯕꯤꯔꯤꯕ ꯀꯥꯡꯕꯨꯁꯤꯅ ꯃꯣꯏꯒꯤ ꯈꯨꯗꯣꯡꯆꯥꯕ ꯈꯔ ꯐꯪꯅꯅꯕꯅꯤ, ꯃꯣꯏꯒꯤꯗ ꯌꯦꯡꯕ ꯃꯤ ꯍꯦꯟꯒꯠꯂꯒ ꯃꯣꯏꯗ ꯁꯦꯟ ꯂꯥꯛꯀꯅꯤ ꯍꯥꯏꯗꯅ ꯃꯤꯒꯤ ꯊꯕꯛꯇ ꯑꯀꯥꯏꯕ ꯄꯤꯕꯗꯣ ꯇꯧꯕꯤꯒꯅꯨ ꯍꯥꯏꯕ ꯇꯧꯔꯗꯤ ꯑꯐꯕ ꯑꯣꯏꯔꯣꯏ꯫ ꯇꯧꯕꯤꯒꯅꯨ ꯍꯥꯏꯅ ꯑꯩꯅ ꯑꯃꯨꯛꯀ ꯍꯟꯅ ꯑꯩ ꯃꯁꯤ ꯂꯣꯛꯇꯥꯛ ꯍꯣꯇꯦꯜ ꯃꯇꯥꯡꯗ ꯑꯩ ꯑꯄꯤꯜ ꯇꯧꯖꯔꯤ꯫ ꯑꯣꯖꯥ, ꯌꯥꯝ ꯅꯨꯡꯉꯥꯏꯖꯩ꯫ ꯉꯁꯤꯒꯤ ꯑꯣꯏꯅ ꯏ-ꯄꯥꯎꯒ ꯃꯔꯤ ꯂꯩꯅꯅ ꯈꯪꯃꯤꯟꯅꯁꯤ ꯊꯧꯔꯝ ꯑꯁꯤꯒꯤꯗꯃꯛꯇ ꯑꯣꯟꯂꯥꯏꯟ ꯒꯦꯁ ꯑꯣꯏꯅ ꯂꯦꯡꯁꯤꯟꯕꯤꯗꯨꯅ, ꯇꯣꯉꯥꯟ ꯇꯣꯉꯥꯟꯕ ꯃꯐꯝꯁꯤꯡꯗ ꯂꯩꯕꯤꯔꯤꯕ ꯑꯩꯈꯣꯏꯒꯤ ꯊꯧꯔꯝꯁꯤꯕꯨ ꯊꯋꯥꯏꯅ ꯇꯥꯕꯤꯔꯤꯕ ꯀꯣꯂꯔꯁꯤꯡ, ꯂꯤꯁꯅꯔꯁꯤꯡꯅ ꯇꯦꯂꯤꯐꯣꯟ ꯇꯧꯕꯤꯔꯛꯇꯨꯅ ꯑꯩꯈꯣꯏꯒꯤ ꯑꯣꯖꯥꯗ ꯊꯝꯕꯤꯔꯤꯕ ꯋꯥꯐꯝꯁꯤꯡ ꯃꯆꯥ ꯇꯥꯅ ꯊꯝꯕꯤꯗꯨꯅ ꯉꯁꯤ ꯃꯌꯥꯝꯗ ꯃꯤꯠ ꯅꯥꯀꯣꯡ ꯑꯣꯏꯍꯟꯕꯤꯔꯤꯕ ꯑꯣꯖꯥ ꯈꯣꯒꯦꯟꯗ꯭ꯔ ꯈꯣꯟꯗ꯭ꯔꯥꯝ, ꯑꯦꯗꯤꯇꯔ, ꯁꯉꯥꯏ ꯑꯦꯛꯁꯄ꯭ꯔꯦꯁ, ꯂꯣꯏꯁꯤꯜꯂꯛꯄꯗ ꯑꯣꯖꯥꯕꯨ ꯑꯃꯨꯛꯀ ꯍꯟꯅ ꯊꯥꯒꯠꯄ ꯐꯣꯡꯗꯣꯛꯆꯔꯤ꯫ ꯑꯩꯍꯥꯛꯅꯁꯨ ꯀꯣꯜ ꯇꯧꯕꯤꯔꯛꯈꯤꯕ ꯄꯨꯝꯅꯃꯛ, ꯑꯗꯒꯤ ꯇꯥꯕꯤꯔꯤꯕ, ꯂꯥꯏꯚ ꯁ꯭ꯇ꯭ꯔꯤꯃꯤꯡ ꯌꯦꯡꯕꯤꯔꯤꯕ, ꯑꯗꯒꯤ ꯌꯨꯝꯕꯨ ꯑꯣꯏꯕꯤꯔꯤꯕ, ꯑꯗꯒꯤ ꯑꯦꯡꯀꯔ ꯄꯨꯝꯅꯃꯛꯄꯨ ꯑꯔꯣꯏꯕ ꯑꯣꯏꯅ ꯈꯨꯔꯨꯝꯖꯔꯤ꯫